ꯃꯇꯝꯅ ꯀꯅꯥꯕꯨꯁꯨ ꯉꯥꯏꯕꯤꯗꯦ ꯍꯥꯏꯕꯒꯨꯝ ꯀꯨꯝꯖꯥ 2025ꯁꯨ ꯊꯥ 6 ꯍꯧꯖꯤꯟꯈ꯭ꯔꯦ꯫ ꯀꯨꯝꯁꯤ ꯆꯍꯤꯒꯤ ꯀꯨꯝꯒꯤ ꯅꯣꯡ ꯃꯇꯝ ꯆꯥꯅ ꯆꯨꯔꯛꯇꯨꯅ ꯗꯤꯁꯇ꯭ꯔꯤꯛ ꯑꯁꯤꯒꯤ ꯑꯌꯥꯝꯕ ꯂꯧ ꯄꯥꯟꯅꯈ꯭ꯔꯦ꯫ ꯗꯤꯁꯇ꯭ꯔꯤꯛ ꯑꯁꯤꯒꯤ ꯃꯐꯝ ꯑꯌꯥꯝꯕꯗ ꯍꯧꯖꯤꯛ ꯂꯧ ꯂꯤꯡꯕ ꯄꯥꯝꯕꯦꯜ ꯁꯦꯝꯕꯒꯤ ꯊꯕꯛ ꯀꯟꯅ ꯆꯠꯊꯔꯤ꯫ ꯀꯨꯝꯁꯤ ꯆꯍꯤ ꯑꯁꯤꯗꯗꯤ ꯗꯤꯁꯇ꯭ꯔꯤꯛ ꯑꯁꯤꯒꯤ ꯈꯥꯡꯉꯕꯣꯛ, ꯊꯧꯕꯥꯜ, ꯆꯔꯥꯡꯄꯥꯠ, ꯄꯤꯆꯤ, ꯌꯥꯏꯔꯤꯄꯣꯛ, ꯊꯧꯕꯥꯜ ꯅꯤꯉꯣꯝꯕꯝ, ꯑꯊꯣꯛꯄꯝ ꯑꯃꯁꯨꯡ ꯊꯧꯕꯥꯜ ꯅꯣꯡꯉꯥꯡꯈꯣꯡꯒꯤ ꯂꯧꯀꯣꯟ ꯀꯌꯥꯗ ꯑꯉꯟ ꯐꯧ ꯃꯥꯏ ꯄꯥꯛꯅ ꯂꯣꯛꯄ ꯉꯝꯈ꯭ꯔꯦ꯫ ꯃꯃꯥꯡꯗ ꯑꯃꯨꯛꯇ ꯑꯣꯏꯈꯤꯗ꯭ꯔꯤꯕ ꯃꯑꯣꯡꯗ ꯀꯨꯝꯁꯤ ꯆꯍꯤ ꯑꯁꯤꯗ ꯑꯉꯟ ꯐꯧ ꯁꯪꯒꯝ ꯑꯃꯗ ꯐꯧꯕꯣꯠ 10ꯗꯒꯤ 35 ꯐꯥꯎꯕ ꯂꯣꯛꯄ ꯌꯥꯎꯅꯈꯤ꯫ ꯍꯧꯖꯤꯛ ꯑꯅꯤꯁꯨꯕ ꯂꯧꯔꯣꯛꯀꯤ ꯂꯧ ꯄꯥꯟꯅꯕꯒꯤ ꯊꯕꯛ ꯀꯟꯅ ꯆꯠꯊꯅꯔꯤ꯫ ꯍꯧꯖꯤꯛ ꯁ꯭ꯇꯦꯠ ꯑꯁꯤꯗ ꯆꯍꯤ 2ꯔꯣꯝ ꯍꯦꯟꯅ ꯇꯪꯗꯨ ꯂꯩꯇꯥꯗꯅ ꯂꯩꯔꯛꯂꯤꯕ ꯐꯤꯚꯝ ꯑꯁꯤꯗ ꯆꯦꯡ ꯌꯥꯎꯅ ꯑꯇꯩ ꯄꯣꯠꯂꯝ ꯀꯌꯥꯒꯤ ꯃꯃꯜ ꯈꯝ ꯊꯦꯡꯅ ꯋꯥꯡꯈꯠꯂꯛꯄꯗꯒꯤ ꯃꯤꯌꯥꯝꯅ ꯑꯋꯥꯕ ꯃꯥꯌꯣꯛꯅꯔꯤꯉꯩ ꯇꯥꯟꯖꯥ ꯑꯁꯤꯗ ꯂꯧꯃꯤꯁꯤꯡꯅ ꯀꯟꯅ ꯍꯣꯠꯅꯗꯨꯅ ꯑꯉꯟ ꯐꯧꯒꯤ ꯄꯣꯠꯊꯣꯛ ꯃꯔꯥꯡ ꯀꯥꯏꯅ ꯄꯨꯊꯣꯛꯄ ꯉꯝꯕ ꯑꯁꯤꯃꯛ ꯌꯥꯝꯅ ꯁꯤꯡꯊꯥꯅꯤꯡꯉꯥꯏꯅꯤ꯫ ꯍꯧꯈꯤꯕ ꯖꯨꯂꯥꯏ 1ꯗꯒꯤ ꯍꯧꯔꯒ ꯖꯨꯂꯥꯏ 9 ꯐꯥꯎꯕ ꯂꯩꯕꯥꯛ ꯁꯤꯟꯕ ꯊꯨꯡꯅ ꯆꯠꯊꯈꯤꯕ ꯎ ꯊꯥꯕꯒꯤ ꯀꯨꯝꯍꯩ ꯕꯟ ꯃꯍꯣꯠꯁꯣꯕ ꯊꯧꯕꯥꯜ ꯗꯤꯁꯇ꯭ꯔꯤꯛꯇꯁꯨ ꯗꯤꯚꯤꯖꯅꯦꯜ ꯐꯣꯔꯦꯁꯠ ꯑꯣꯐꯤꯁ ꯊꯧꯕꯥꯜꯅ ꯁꯤꯟꯗꯨꯅ ꯗꯤꯁꯇ꯭ꯔꯤꯛ ꯑꯁꯤꯒꯤ ꯇꯣꯉꯥꯟ ꯇꯣꯉꯥꯟꯕ ꯃꯐꯝꯁꯤꯡꯗ ꯄꯥꯛ ꯁꯟꯅ ꯎ ꯊꯥꯕꯒꯤ ꯊꯧꯔꯝ ꯄꯥꯡꯊꯣꯛꯈꯤ꯫ ꯕꯟ ꯃꯍꯣꯠꯁꯣꯕꯀꯤ ꯁꯔꯨꯛ ꯑꯃ ꯑꯣꯏꯅ ꯍꯧꯈꯤꯕ ꯖꯨꯂꯥꯏ 3ꯗ ꯗꯦ ꯐꯣꯔ ꯊꯧꯕꯥꯜꯗ ꯁꯤꯟꯗꯨꯅ ꯊꯧꯕꯥꯜ ꯈꯨꯅꯧꯒꯤ ꯆꯤꯡꯗ ꯎ ꯊꯥꯕꯒꯤ ꯊꯧꯔꯝ ꯑꯃ ꯄꯥꯡꯊꯣꯛꯈꯤ꯫ ꯊꯧꯕꯥꯜ ꯈꯨꯅꯧꯒꯤ ꯀꯝꯃ꯭ꯌꯨꯅꯤꯇꯤ ꯍꯣꯜꯗ ꯄꯥꯡꯊꯣꯛꯄ ꯕꯟ ꯃꯍꯣꯠꯁꯣꯕ ꯍꯧꯗꯣꯛꯄꯒꯤ ꯊꯧꯔꯝꯗ ꯖꯤꯂꯥ ꯑꯁꯤꯒꯤ ꯗꯤꯄꯨꯇꯤ ꯀꯃꯤꯁꯅꯔ ꯍꯅꯥ ꯀꯥꯃꯩ, ꯗꯦ ꯐꯣꯔ ꯊꯧꯕꯥꯜ ꯗꯥꯛꯇꯔ ꯑꯦꯜ.ꯖꯤ. ꯁꯤꯂꯤ, ꯑꯦꯁ.ꯄꯤ. ꯊꯧꯕꯥꯜ ꯁꯤꯕꯥꯅꯟꯗ ꯁꯨꯔꯚꯦ, 10ꯁꯨꯕ ꯕꯤ.ꯑꯦꯁ.ꯑꯦꯐ. ꯕꯠꯇꯥꯂꯤꯌꯟꯒꯤ ꯀꯃꯥꯟꯗꯦꯟꯠ ꯑꯦꯁ.ꯑꯩꯆ. ꯅꯤꯔꯥꯞꯖꯤꯠ ꯕꯣꯄꯥꯔꯥꯏ, ꯕꯠꯇꯥꯂꯤꯌꯟ ꯑꯁꯤꯃꯛꯀꯤ ꯑꯦꯁꯤꯁꯇꯦꯟꯠ ꯀꯃꯥꯟꯗꯦꯟꯠ ꯆꯤꯡꯊꯥꯡꯈꯣꯝꯕꯁꯨ ꯁꯔꯨꯛ ꯌꯥꯈꯤ꯫ ꯊꯧꯔꯝ ꯑꯗꯨꯗ ꯗꯤꯄꯨꯇꯤ ꯀꯃꯤꯁꯅꯔ ꯊꯧꯕꯥꯜ ꯍꯅꯥ ꯀꯥꯃꯩꯅ ꯂꯨꯆꯤꯡꯗꯨꯅ ꯊꯧꯕꯥꯜ ꯈꯨꯅꯧꯒꯤ ꯄ꯭ꯂꯦꯒ꯭ꯔꯥꯎꯟꯒꯤ ꯑꯀꯣꯏꯕꯗ ꯑꯃꯗꯤ ꯆꯤꯡꯗ ꯎ ꯆꯥꯔꯥ 1,000ꯔꯣꯝ ꯊꯥꯈꯤ꯫ ꯎ ꯊꯥꯕꯒꯤ ꯊꯧꯔꯝ ꯑꯗꯨꯒ ꯃꯔꯤ ꯂꯩꯅꯅ ꯋꯥ ꯉꯥꯡꯕꯗ ꯗꯤꯄꯨꯇꯤ ꯀꯃꯤꯁꯅꯔ ꯍꯅꯥ ꯀꯥꯃꯩꯅ ꯍꯥꯏ, ꯑꯩꯈꯣꯏꯒꯤ ꯅꯦꯆꯔ ꯑꯁꯤ ꯑꯩꯈꯣꯏꯅ ꯉꯥꯛ ꯁꯦꯟꯒꯗꯕꯅꯤ꯫ ꯉꯁꯤ ꯑꯩꯈꯣꯏꯅ ꯎ ꯊꯥꯔꯤꯕ ꯑꯁꯤ ꯇꯨꯡꯒꯤ ꯃꯤꯔꯣꯜꯒꯤꯗꯃꯛꯇꯅꯤ꯫ ꯅꯦꯆꯔ ꯑꯁꯤ ꯑꯩꯈꯣꯏꯅ ꯄ꯭ꯔꯤꯖꯥꯔꯚ ꯉꯥꯛ ꯁꯦꯟꯕꯤꯁꯤ꯫ ꯃꯤꯌꯥꯝꯅꯁꯨ ꯉꯁꯤ ꯊꯥꯔꯤꯕ ꯎ ꯄꯥꯝꯕꯤꯁꯤꯡ ꯑꯁꯤ ꯃꯄꯨꯡ ꯐꯥꯅ ꯍꯧꯍꯟꯕꯇ ꯅꯠꯇꯅ ꯃꯈꯣꯏꯕꯨ ꯉꯥꯛ ꯁꯦꯟꯕꯤꯁꯤ ꯍꯥꯏꯕ ꯋꯥꯐꯝ ꯃꯍꯥꯛꯅ ꯐꯣꯡꯗꯣꯛꯈꯤ꯫ ꯃꯍꯥꯛꯅ ꯑꯁꯨꯝꯅ ꯍꯥꯏ, ꯅꯦꯆꯔꯁꯦ ꯑꯩꯈꯣꯏꯅ ꯁꯦꯝꯖꯒꯗꯕꯅꯤ. We will protect, we will preserve, we will conserve the environment ꯍꯥꯏꯕꯗꯨ ꯃꯌꯥꯝꯗ ꯔꯤꯃꯥꯏꯟ ꯇꯧꯖꯅꯤꯡꯉꯤ. And preserving, protecting and nurturing the nature should be our fundamental duties, especially the students. mayamda adum haijaningi aduga each one of us ekoi hojik plan tobase, it's for the future. hojik natragasu for the coming days, for the coming years, ekoi environment se protect those green thobal haibdo senjase haibdo mayamda haijagi. ꯑꯃꯔꯣꯝꯗ ꯍꯧꯈꯤꯕ ꯖꯨꯂꯥꯏ 13ꯗ ꯊꯧꯕꯥꯜ ꯗꯤꯁꯇ꯭ꯔꯤꯛꯀꯤ ꯋꯥꯡꯖꯤꯡ ꯍꯣꯗꯥꯃꯗ ꯂꯩꯕꯤ ꯎꯍꯩ ꯑꯃꯗꯤ ꯍꯤꯗꯥꯛ ꯁꯦꯝꯕ ꯌꯥꯕ ꯎ ꯄꯥꯝꯕꯤꯁꯤꯡꯒꯤ ꯆꯥꯔ ꯁꯦꯝꯕꯗ ꯁꯤꯟꯐꯝ ꯑꯃ ꯑꯣꯏꯅ ꯂꯩꯖꯕꯤ ꯃꯥꯏꯕꯝ ꯅꯤꯡꯉꯣꯜ ꯍꯤꯖꯝ ꯑꯣꯡꯕꯤ ꯃꯦꯝꯃ ꯗꯦꯕꯤꯅ ꯃꯍꯥꯛ ꯃꯁꯥꯅ ꯁꯦꯝꯖꯕ ꯎ ꯆꯥꯔꯥꯁꯤꯡ ꯃꯤꯌꯥꯝꯗ ꯌꯦꯟꯊꯣꯛꯄꯒꯤ ꯑꯆꯝꯕ ꯊꯧꯔꯝ ꯑꯃ ꯄꯥꯡꯊꯣꯛꯈ꯭ꯔꯦ꯫ ꯑꯩꯈꯣꯏꯒꯤ ꯂꯝꯗꯝ ꯑꯁꯤꯗ ꯃꯃꯥꯡꯉꯩꯗꯒꯤ ꯍꯧꯅ ꯂꯩꯖꯔꯝꯂꯕ ꯇꯣꯉꯥꯟ ꯇꯣꯉꯥꯟꯕ ꯃꯈꯜꯒꯤ ꯎꯍꯩ ꯄꯥꯝꯕꯤꯁꯤꯡ ꯑꯃꯗꯤ ꯍꯤꯗꯥꯛ ꯁꯦꯝꯕ ꯌꯥꯕ ꯃꯨꯠꯈꯤꯒꯗꯧꯔꯕ ꯎ ꯄꯥꯝꯕꯤꯁꯤꯡ ꯀꯟꯁꯤ ꯍꯥꯏꯕ ꯋꯥꯈꯜꯂꯣꯟꯗ ꯍꯧꯈꯤꯕ ꯆꯍꯤ 10ꯔꯣꯝ ꯑꯁꯤꯗ ꯁꯤꯟꯐꯝ ꯑꯃ ꯑꯣꯏꯅ ꯎ ꯆꯥꯔꯥ ꯁꯦꯝꯕꯒꯤ ꯊꯕꯛ ꯄꯥꯏꯈꯠꯂꯤꯕ ꯃꯁꯥꯒꯤ ꯆꯍꯤ 85ꯔꯣꯝ ꯁꯨꯔꯕꯤ ꯍꯤꯖꯝ ꯑꯣꯡꯕꯤ ꯃꯦꯝꯃꯅ ꯍꯥꯏ, ꯑꯩꯈꯣꯏꯒꯤ ꯂꯝꯗꯝ ꯑꯁꯤꯗ ꯃꯃꯥꯡꯉꯩꯗꯒꯤ ꯂꯩꯖꯔꯝꯂꯕ ꯎꯍꯩ ꯄꯥꯝꯕꯤ ꯑꯃꯗꯤ ꯍꯤꯗꯥꯛ ꯁꯦꯝꯕ ꯌꯥꯕ ꯄꯥꯝꯕꯤ ꯀꯌా ꯅꯣꯡꯃ ꯅꯣꯡꯃꯒꯤ ꯃꯨꯠꯁꯤꯜꯂꯛꯄ ꯑꯃꯗꯤ ꯃꯄꯥꯟꯗꯒꯤ ꯄꯨꯁꯤꯜꯂꯛꯄ ꯎꯍꯩ ꯑꯃꯗꯤ ꯎꯍꯩꯅ ꯁꯦꯝꯕ ꯑꯆꯥꯔꯁꯤꯡ ꯑꯩꯈꯣꯏꯅ ꯁꯦꯜ ꯇꯤꯡꯅ ꯂꯩꯗꯨꯅ ꯆꯥꯅꯔꯤꯕ ꯑꯁꯤꯒꯤ ꯃꯍꯨꯠꯇ ꯑꯩꯈꯣꯏꯒꯤ ꯎꯍꯩꯅ ꯃꯍꯨꯠ ꯁꯤꯜꯍꯟꯁꯤ ꯍꯥꯏꯕ ꯋꯥꯈꯜꯂꯣꯟ ꯑꯗꯨꯗ ꯎ ꯆꯥꯔꯥ ꯁꯦꯝꯕꯒꯤ ꯊꯕꯛ ꯑꯁꯤ ꯄꯥꯏꯈꯠꯂꯛꯈꯤꯕꯅꯤ꯫ ꯎꯍꯩ ꯆꯥꯔꯥꯁꯤꯡ ꯑꯁꯤꯒꯤ ꯃꯃꯜ ꯂꯧꯖꯗꯦ꯫ ꯑꯩ ꯏꯁꯥꯅ ꯆꯠꯇꯨꯅ ꯂꯩꯉꯥꯛꯀꯤ ꯑꯣꯐꯤꯁ ꯑꯃꯗꯤ ꯈꯨꯡꯒꯪꯒꯤ ꯃꯐꯝ ꯀꯌꯥꯗ ꯌꯦꯟꯊꯣꯛꯇꯨꯅ ꯎ ꯆꯥꯔꯥꯁꯤꯡ ꯑꯁꯤ ꯊꯥꯍꯟꯕꯅꯤ꯫ ꯑꯩꯈꯣꯏ ꯈꯨꯗꯤꯡꯃꯛꯅ ꯎ ꯊꯥꯃꯤꯟꯅꯁꯤ, ꯃꯨꯠꯈꯤꯒꯗꯧꯔꯕ ꯎꯍꯩ ꯄꯥꯝꯕꯤꯁꯤꯡ, ꯍꯤꯗꯥꯛ ꯁꯦꯝꯕ ꯌꯥꯕ ꯄꯥꯝꯕꯤꯁꯤꯡ ꯀꯟꯁꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯃꯍꯥꯛꯅ ꯑꯁꯨꯝꯅ ꯍꯥꯏ, ꯎꯍꯩ ꯋꯥꯍꯩꯁꯤ ꯃꯅꯤꯄꯨꯔꯒꯤ ꯋꯥꯡꯃꯗꯒꯤ ꯆꯥꯔ ꯁꯦꯝꯗꯅ ꯃꯌꯥꯝ ꯑꯃ ꯄꯨꯊꯣꯔꯛꯄꯁꯤꯗꯒꯤ ꯃꯤꯔꯝꯗꯒꯤ ꯄꯨꯊꯣꯔꯛꯇꯅ ꯇꯧꯗꯧ ꯁꯔꯨꯛꯄꯨꯗꯤ ꯑꯩꯈꯣꯏ ꯏꯔꯝꯗꯒꯤꯁꯨ ꯄꯨꯊꯣꯛꯑꯒ ꯑꯩꯈꯣꯏ ꯊꯥꯖꯟꯁꯤ꯫ ꯑꯗꯨꯒ ꯏꯟꯚꯥꯏꯔꯣꯟꯃꯦꯟꯁꯤ ꯃꯔꯤ ꯏꯁꯝ ꯁꯝꯅꯅ ꯎꯍꯩ ꯋꯥꯍꯩꯁꯤꯁꯨ ꯀꯥꯟꯅꯕ, ꯎꯔꯨꯝ ꯋꯥꯔꯨꯝꯁꯨ ꯑꯣꯏꯕ, ꯎꯔꯩꯔꯣꯝ ꯍꯥꯏꯕꯁꯤꯃꯁꯨ ꯑꯩꯈꯣꯏꯒꯤ ꯏꯄꯥ ꯏꯄꯨꯅ ꯐꯤ ꯁꯪꯗꯅ ꯇꯧꯔꯝꯕꯁꯦ ꯏꯟꯗꯁꯇ꯭ꯔꯤ ꯗꯤꯄꯥꯔꯠꯃꯦꯟꯒꯁꯨ ꯃꯔꯤ ꯂꯩꯅꯕ ꯄꯣꯠꯅꯤ ꯍꯥꯏꯗꯅ ꯎꯔꯩꯔꯣꯝ ꯍꯥꯏꯔꯤꯕꯁꯤꯃ ꯃꯐꯝ ꯊꯥꯖꯈ꯭ꯔꯦ꯫